ꯇꯥꯕꯤꯔꯤꯕꯁꯤꯡꯕꯨ ꯃꯅꯤꯄꯨꯔꯤ ꯂꯩꯆꯜ ꯋꯥꯔꯤꯅ ꯇꯔꯥꯝꯅ ꯑꯣꯛꯆꯕꯒ ꯂꯣꯏꯅꯅ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯃꯐꯝꯗ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯐꯨꯡꯒꯥ ꯋꯥꯔꯤ ꯑꯁꯤꯕꯨ ꯂꯥꯟꯊꯣꯛꯇ꯭ꯔꯤꯉꯩꯒꯤ ꯃꯥꯡꯑꯣꯏꯅꯅ ꯃꯌꯥꯝꯗ ꯀꯔꯤꯒꯨꯝꯕ ꯈꯔꯗꯪ ꯍꯥꯏꯖꯔꯝꯒꯦ, ꯃꯗꯨꯗꯤ ꯃꯇꯝ ꯈꯔꯒꯤ ꯑꯣꯏꯅ ꯆꯦꯅꯦꯜ ꯑꯁꯤꯒꯤ ꯑꯣꯏꯅ ꯑꯩꯅ ꯅꯦꯔꯦꯇꯔ ꯑꯣꯏꯖꯕꯅꯤ꯫ ꯆꯦꯅꯦꯜ ꯑꯁꯤꯒꯤ ꯅꯦꯔꯦꯇꯔ ꯑꯣꯏꯔꯤꯕ ꯑꯗꯨ ꯃꯇꯝ ꯈꯔꯒꯤ ꯑꯣꯏꯅ ꯊꯕꯛ ꯆꯤꯜꯕꯗꯒꯤ, ꯑꯗꯨꯕꯨ ꯍꯧꯖꯤꯛꯇꯤ ꯃꯍꯥꯛꯀꯤ ꯊꯕꯛ ꯈꯔ ꯀꯣꯝꯂꯕꯅ ꯃꯔꯝ ꯑꯣꯏꯔꯒ ꯑꯇꯩ ꯑꯇꯣꯞꯄ ꯋꯥꯔꯤꯁꯤꯡꯗꯒꯤꯗꯤ ꯍꯥꯏꯔꯤꯕ ꯑꯅꯧꯕ ꯅꯦꯔꯦꯇꯔ ꯑꯗꯨꯅ ꯂꯤꯔꯛꯂꯒꯅꯤ꯫ ꯍꯥꯏꯔꯤꯕ ꯅꯦꯔꯦꯇꯔ ꯑꯁꯤ ꯅꯧꯅ ꯊꯣꯛꯆꯔꯛꯄ ꯑꯣꯏꯕꯅ ꯋꯥꯍꯩꯗ ꯋꯥꯇꯥꯗ ꯑꯃꯗꯤ ꯗꯥꯏꯂꯣꯛ ꯉꯥꯡꯕꯅꯆꯤꯡꯕꯗ ꯍꯩꯊꯣꯏ ꯁꯤꯡꯊꯣꯏꯕ ꯈꯨꯠꯂꯣꯏꯕ ꯈꯔ ꯋꯥꯠꯄꯅ ꯃꯔꯝ ꯑꯣꯏꯔꯒ ꯑꯁꯣꯏꯕ ꯈꯤꯕꯤꯛ ꯌꯥꯎꯔꯕꯁꯨ ꯇꯥꯕꯤꯔꯤꯕ ꯄꯨꯝꯅꯃꯛꯅ ꯅꯧꯅ ꯊꯣꯛꯆꯔꯛꯄꯅꯤ ꯈꯟꯗꯨꯅ ꯉꯥꯛꯄꯤꯕꯒ ꯂꯣꯏꯅꯅ ꯃꯍꯥꯛꯄꯨ ꯁꯄꯣꯔꯠ ꯇꯧꯕꯤꯌꯨ꯫ ꯐꯔꯦ, ꯑꯗꯨꯗꯤ ꯃꯌꯥꯝ ꯋꯥꯔꯤ ꯍꯧꯖꯔꯛꯂꯒꯦ꯫ ꯋꯥꯔꯤ ꯑꯁꯤꯒꯤ ꯃꯃꯤꯡꯅ ꯂꯧꯃꯤꯒꯤ ꯃꯆꯥ ꯑꯃꯗꯤ ꯌꯣꯡ꯫ ꯊꯥꯏꯅ ꯃꯃꯥꯡꯉꯩ ꯄꯤꯛꯇꯛ ꯇꯧꯕ ꯈꯨꯡꯒꯪ ꯑꯃꯗ ꯃꯈꯣꯏ ꯁꯨꯖ ꯅꯣꯝꯖꯕ ꯌꯥꯝꯅ ꯀꯟꯕ ꯃꯇꯩ ꯃꯅꯥꯎ ꯑꯅꯤꯈꯛ ꯂꯩꯔꯝꯕꯣꯏꯔꯦ꯫ ꯍꯥꯏꯔꯤꯕ ꯃꯇꯩ ꯃꯅꯥꯎ ꯑꯅꯤ ꯑꯁꯦ ꯁꯨꯖ ꯅꯣꯝꯖꯕ ꯀꯟꯕꯅ ꯃꯔꯝ ꯑꯣꯏꯔꯒ ꯃꯈꯣꯏꯒꯤ ꯆꯥꯕ ꯊꯛꯄꯗꯤ ꯋꯥꯠꯂꯝꯗꯦ꯫ ꯃꯈꯣꯏꯒꯤ ꯑꯋꯥꯠꯄ ꯍꯥꯏꯕꯕꯨ ꯃꯇꯝ ꯀꯨꯏꯅ ꯁꯥꯡꯅ ꯃꯈꯣꯏ ꯑꯅꯤ ꯃꯃꯤꯠꯇ ꯃꯆꯥ ꯑꯃꯠꯇ ꯎꯖꯔꯝꯗꯦ꯫ ꯅꯣꯡꯃꯒꯤ ꯅꯨꯃꯤꯠꯅꯤ, ꯍꯥꯏꯔꯤꯕ ꯃꯇꯩ ꯃꯅꯥꯎ ꯑꯅꯤ ꯑꯁꯤꯅ ꯂꯧꯔꯥꯡ ꯁꯨꯅꯅꯕꯒꯤꯗꯃꯛꯇ ꯈꯔꯤ ꯂꯧꯕꯨꯛꯇ ꯂꯥꯛꯂꯝꯃꯤ꯫ ꯃꯈꯣꯏꯅ ꯂꯥꯛꯄ ꯃꯇꯝꯗ ꯂꯧꯕꯨꯛ ꯑꯗꯨꯒꯤ ꯃꯇꯥꯏꯋꯥꯏꯗ ꯂꯩꯔꯤꯕ ꯑꯆꯧꯕ ꯎꯃꯪꯁꯤꯡ ꯑꯗꯨꯒꯤ ꯃꯅꯨꯡꯗ ꯌꯣꯡꯅꯥꯎ ꯑꯃꯅ ꯀꯟꯅ ꯀꯟꯅ ꯈꯣꯡꯕꯒꯤ ꯈꯣꯟꯖꯦꯜ ꯃꯇꯩ ꯃꯅꯥꯎ ꯑꯅꯤꯅ ꯇꯥꯔꯕꯣꯏꯔꯦ꯫ ꯃꯁꯤꯗꯒꯤꯗꯤ ꯌꯣꯡꯅꯥꯎ ꯑꯃꯅ ꯈꯣꯡꯂꯤꯕ ꯃꯐꯝ ꯑꯗꯣꯝꯗ ꯃꯇꯩ ꯃꯅꯥꯎ ꯑꯅꯤꯗꯣ ꯄꯔꯞ ꯄꯔꯞ ꯂꯥꯛꯂꯤ꯫ ꯑꯗꯨꯒ ꯃꯇꯩ ꯃꯅꯥꯎ ꯑꯅꯤꯅ ꯀꯗꯥꯏꯗꯅꯣ ꯈꯣꯡꯂꯤꯕꯁꯤꯕꯨ ꯍꯥꯏꯗꯨꯅ ꯀꯣꯏꯊꯤ ꯊꯤꯔꯛꯄꯗ ꯆꯥꯎꯔꯕ ꯎ ꯑꯃꯒꯤ ꯃꯈꯥꯗ ꯌꯣꯡꯅꯥꯎ ꯑꯃ ꯅꯥꯍꯦꯗꯨꯅ ꯂꯩꯔꯝꯂꯤꯕꯗꯨꯗ ꯃꯈꯣꯏ ꯆꯪꯁꯤꯜꯂꯤ꯫ ꯑꯁꯨꯝꯅ ꯃꯈꯣꯏ ꯑꯅꯤꯅ ꯆꯪꯁꯤꯟꯗꯨꯅ ꯌꯦꯡꯂꯨꯕ ꯃꯇꯝꯗꯗꯤ ꯌꯣꯡꯅꯥꯎ ꯑꯗꯨꯒꯤ ꯃꯈꯣꯡ ꯅꯥꯝꯃ ꯇꯦꯛꯇꯨꯅ ꯂꯩꯔꯝꯂꯤ꯫ ꯃꯗꯨ ꯃꯈꯣꯏꯅ ꯆꯤꯛꯅꯔꯛꯄꯗ ꯎꯗꯒꯤ ꯇꯥꯕꯗꯒꯤ ꯇꯦꯛꯄ ꯑꯣꯏꯒꯗꯧꯔꯤꯕ ꯖꯥꯠꯅꯤ꯫ ꯃꯁꯤꯒꯤ ꯃꯇꯨꯡ ꯍꯥꯏꯔꯤꯕ ꯃꯇꯩ ꯃꯅꯥꯎ ꯑꯅꯤ ꯑꯗꯨꯅ ꯌꯣꯡꯅꯥꯎ ꯑꯗꯨꯕꯨ ꯐꯖꯅ ꯅꯤꯡꯊꯤꯅ ꯌꯣꯝꯁꯤꯟꯕꯤꯔꯕ ꯃꯇꯨꯡꯗ ꯃꯌꯨꯝꯂꯣꯝꯗ ꯄꯨꯔꯛꯂꯤ꯫ ꯃꯇꯧ ꯑꯁꯨꯝꯅ ꯌꯣꯡꯅꯥꯎ ꯑꯗꯣ ꯃꯇꯩ ꯃꯅꯥꯎ ꯑꯅꯤꯗꯨꯅ ꯅꯤꯡꯊꯤꯅ ꯁꯦꯕꯥ ꯇꯧꯕꯤꯗꯨꯅ ꯂꯥꯌꯦꯡꯕꯗꯒꯤꯗꯤ ꯃꯄꯨꯡ ꯐꯥꯅ ꯐꯔꯦ꯫ ꯑꯁꯨꯝꯅ ꯄꯤꯛꯂꯕ ꯌꯣꯡꯅꯥꯎ ꯑꯗꯨꯕꯨ ꯃꯇꯩ ꯃꯅꯥꯎ ꯑꯅꯤꯅ ꯅꯤꯡꯊꯤꯅ ꯂꯥꯌꯦꯡꯕꯤꯔꯕ ꯃꯇꯨꯡꯗ ꯄꯤꯖ ꯄꯤꯊꯛ ꯇꯧꯗꯨꯅ ꯊꯥ ꯑꯃꯒꯤ ꯃꯇꯨꯡꯗ ꯎꯃꯪꯗ ꯊꯥꯗꯣꯛꯈꯤ꯫ ꯑꯁꯨꯝꯅ ꯎꯃꯪꯗ ꯊꯥꯗꯣꯛꯈ꯭ꯔꯕ ꯃꯇꯨꯡꯗꯒꯤꯗꯤ ꯌꯣꯡꯅꯥꯎ ꯑꯗꯣ ꯃꯇꯩ ꯃꯅꯥꯎ ꯑꯅꯤꯒꯤ ꯃꯅꯥꯛꯇ ꯇꯠꯇꯅ ꯂꯥꯛꯂꯤ꯫ ꯑꯁꯨꯝꯅ ꯇꯠꯇꯅ ꯂꯥꯛꯄꯅ ꯍꯧꯖꯤꯛꯇꯤ ꯃꯇꯩ ꯃꯅꯥꯎ ꯑꯅꯤ ꯑꯗꯨꯒ ꯌꯥꯝꯅ ꯅꯨꯡꯁꯤ ꯆꯥꯟꯅꯅ ꯌꯣꯡ ꯑꯗꯨꯒ ꯑꯣꯏꯅ ꯂꯩꯃꯤꯟꯅꯈ꯭ꯔꯦ꯫ ꯍꯥꯏꯔꯤꯕ ꯊꯕꯛ ꯑꯁꯤ ꯇꯥꯏꯕꯪ ꯁꯦꯝꯕ ꯃꯄꯨꯅꯁꯨ ꯎꯔꯕꯣꯏꯔꯦ꯫ ꯃꯁꯤꯗꯒꯤꯗꯤ ꯌꯣꯡꯅꯥꯎ ꯑꯗꯨꯕꯨ ꯅꯨꯡꯁꯤꯅ ꯆꯥꯟꯅ ꯌꯣꯛꯄꯤꯕꯒꯤ ꯃꯍꯩꯅ ꯍꯥꯏꯔꯤꯕ ꯃꯇꯩ ꯃꯅꯥꯎ ꯑꯅꯤꯗꯣ ꯏꯊꯥ ꯊꯥꯖꯗꯅ ꯃꯃꯤꯠꯇ ꯃꯆꯥ ꯑꯃ ꯎꯖꯔꯒꯅꯤ ꯍꯥꯏꯕ ꯈꯪꯂꯛꯈꯤ꯫ ꯊꯥ ꯈꯔꯒꯤ ꯃꯇꯨꯡ ꯍꯧꯖꯤꯛꯇꯤ ꯃꯇꯩ ꯃꯅꯥꯎ ꯑꯅꯤꯗꯣ ꯅꯤꯡꯊꯤꯖꯔꯕ ꯃꯆꯥꯅꯨꯄꯥ ꯑꯃ ꯐꯪꯖꯔꯦ꯫ ꯃꯆꯥꯅꯨꯄꯥ ꯑꯗꯨ ꯐꯪꯖꯕꯗ ꯑꯁꯨꯛꯀꯤ ꯃꯇꯤꯛ ꯍꯔꯥꯎꯖꯩ꯫ ꯑꯉꯥꯡ ꯑꯗꯣ ꯃꯈꯣꯏ ꯑꯅꯤꯅ ꯂꯨꯅ ꯆꯥꯟꯅꯁꯨ ꯇꯧꯕꯤꯔꯝꯃꯤ꯫ ꯑꯁꯨꯝꯅ ꯇꯧꯗꯨꯅ ꯃꯇꯝ ꯈꯔ ꯍꯧꯈ꯭ꯔꯕꯗ ꯑꯉꯥꯡ ꯑꯗꯨꯅ ꯐꯝꯕ ꯈꯔ ꯈꯔ ꯉꯝꯂꯛꯄ ꯇꯥꯟꯖꯥꯅꯤ꯫ ꯌꯨꯝ ꯑꯗꯨꯗ ꯂꯩꯔꯤꯕ ꯌꯣꯡ ꯑꯗꯨꯁꯨ ꯑꯁꯨꯛꯀꯤ ꯃꯇꯤꯛ ꯁꯤꯡꯂꯤ꯫ ꯃꯤꯒ ꯂꯣꯏꯅꯕꯅ ꯃꯤꯒꯤ ꯃꯔꯣꯟ ꯈꯪꯕ ꯍꯥꯏꯕꯗꯨ ꯑꯣꯏꯔꯛꯂꯤ꯫ ꯃꯁꯤꯒꯤ ꯃꯇꯨꯡ ꯅꯣꯡꯃꯒꯤ ꯅꯨꯃꯤꯠꯅꯤ, ꯈꯔꯤ ꯂꯧꯕꯨꯛꯇ ꯍꯥꯏꯔꯤꯕ ꯃꯇꯩ ꯃꯅꯥꯎ ꯑꯅꯤ ꯑꯗꯨꯒꯤ ꯃꯅꯨꯡꯗ ꯅꯤꯄꯥ ꯑꯗꯣ ꯈꯔꯤ ꯂꯧꯕꯨꯛꯇ ꯂꯧꯔꯥꯡ ꯁꯨꯕ ꯆꯠꯈꯤꯕꯗꯒꯤ ꯀꯥꯔꯛꯇ꯭ꯔꯦ꯫ ꯀꯥꯔꯛꯃꯟꯗ꯭ꯔꯕ ꯑꯗꯨꯗꯗꯤ ꯅꯨꯄꯤ ꯑꯗꯨꯅ ꯀꯔꯤꯕꯨ ꯇꯧꯕ ꯌꯥꯎꯔꯕ ꯖꯥꯠꯅꯣ ꯍꯥꯏꯗꯨꯅ ꯂꯧꯕꯨꯛꯇ ꯀꯨꯝꯅꯅꯕ ꯊꯧꯔꯥꯡ ꯇꯧꯔꯛꯂꯤ꯫ ꯃꯇꯝ ꯑꯗꯨꯗ ꯅꯨꯄꯤ ꯑꯗꯨꯅ ꯃꯍꯥꯛꯀꯤ ꯃꯆꯥ ꯑꯗꯣ ꯌꯣꯡ ꯑꯗꯨꯗ ꯁꯦꯟꯅꯅꯕꯒꯤꯗꯃꯛꯇ ꯍꯥꯏꯔꯝꯃꯤ꯫ ꯃꯇꯝ ꯑꯗꯨꯗ ꯌꯣꯡ ꯑꯗꯨꯅꯁꯨ ꯍꯣꯏ ꯑꯩ ꯁꯦꯟꯅꯒꯦ ꯍꯥꯏꯗꯨꯅ ꯁꯦꯟꯅꯍꯧꯔꯦ꯫ ꯃꯁꯤꯒꯤ ꯃꯇꯨꯡ ꯅꯨꯄꯤ ꯑꯗꯨꯁꯨ ꯂꯧꯕꯨꯛ ꯂꯣꯝꯗ ꯑꯁꯨꯝ ꯂꯥꯛꯄꯗ ꯃꯍꯥꯛꯀꯤ ꯃꯄꯨꯔꯣꯏꯕꯒ ꯊꯦꯡꯅꯔꯤ꯫ ꯃꯇꯝ ꯑꯗꯨꯗ ꯃꯄꯨꯔꯣꯏꯕꯗꯣ ꯂꯧꯔꯥꯡ ꯁꯨꯔꯤꯕ ꯑꯗꯨ ꯃꯆꯦꯠ ꯈꯖꯤꯛꯇ ꯉꯥꯏꯔꯦ ꯂꯣꯏꯁꯤꯜꯂꯝꯂꯒꯦ ꯍꯥꯏꯗꯨꯅ ꯇꯧꯕꯅꯤ ꯍꯥꯏꯗꯨꯅ ꯈꯨꯝꯂꯛꯈꯤ꯫ ꯃꯁꯤꯗꯒꯤꯗꯤ ꯅꯨꯄꯤ ꯑꯗꯨꯁꯨ ꯐꯔꯦ, ꯏꯕꯥꯅꯤ ꯆꯪꯗꯨꯅ ꯁꯨꯔꯕꯗꯤꯈꯔ ꯊꯨꯅ ꯂꯣꯏꯔꯅꯤ, ꯑꯗꯨꯅ ꯏꯕꯥꯅꯤ ꯈꯔ ꯊꯨꯅ ꯂꯣꯏꯅꯅꯕꯒꯤꯗꯃꯛꯇ ꯁꯨꯃꯤꯟꯅꯔꯁꯤ ꯍꯥꯏꯗꯨꯅ ꯁꯨꯃꯤꯟꯅꯈꯤ꯫ ꯁꯣꯝꯗꯅ ꯀꯝꯗꯧꯔꯤ, ꯑꯉꯥꯡ ꯑꯗꯣ ꯌꯥꯝꯅ ꯀꯞꯂꯛꯂꯤ꯫
Matam aduta yung aduna angang adu kappa phananabagidamagta chauraba khuding amata angang adubu hable aduga ising khara haijanbiraba matungta angang ado ising adubu sanahanduna thamli angang aduna khuding aduda phamlaga ising aduta makhotna pop phuduna sanabadagidi kappasu phakri angang aduna sanadi ngai nongdambagi nongdam khonna kanman khibana nongdambana sum tho haiduna yong ado ninghaidana tumtharuri Tanja adumakata lil matai manaw ani khak wari sanari matam aduta lil amum aduna lil laba aduta aihak ising yamna khawrang le aduduna athuba matamda aingonda ising khajikta pithak piu hairi matam aduta lil laba aduna phare nahak nangi marum sing asiga chekchina leramu ai ising thirukhige hairam laga lil laba ado chalna ba thawrang tauri lil laba aduna lil amum aduta marum sing adu chekchinna sinaramli aduduga lillaba ado mahak ising thiba thorakli mahana asum ising thirakpada angang macha amana khudiyengda phamlaga ising sanadu leibudu ubada lil ado parap changsilakli aduduga lillaba aduna khudiyeng adu yauriba ising sing ado mayana khobum thanna umsillaba matungda angang aduta karisu sokamdana lim amom adugi manakta lakli lil amom adugi manak jawrabada lil laba aduna umduna purakliba ising ado lin amom aduda inbirami asumna illuba aduda lin amom aduna nangna purakliba ising asidi yamanti kharga pura u okti hairi matam aduda lil laba aduna su hoi haiduna amukasu ising loba lakli matam aduda ising sanariba angang aduna lil adugi makokta khupakna tak launa thari aduga paiduna su sanari karisu khangdraba angang ni khanduna lil aduna angang aduta karisu tawbiramdi ising khara mahaki umpham thokpa khara umlaga adumak lakli asumna laklaga amom aduda amuksu inbiri matam aduda lil amom aduna nangna asumna khajik porakpa asina aigi pukning penba ngamdri maram aduna ai isamak chatlaga ai ising ado thaklugi kadai lehobanu haiduna hangakli matam aduta lil laba aduna nahak chatkhiba yaroi karigumba nahana chatluba thoklabadi nahana ising khawrang mankhibana angang aduna nangonda ayetpa pi haiduna angang adubu nahakna soidana awaba tahalamgani maram aduna aina ising khara honuna porakliba se masina nangi apenbu oyu hairi adubu amom adudi yaba kaubo maraitri masidagidi lillaba aduna fare adudi nahak chatlo nahaki marum singa se aina sangbiram lage haiduna marum sing ado laba aduna sanghauri masigi matung lil amom ado asom ising thiba lakli mahaki mapuroiba aduna haibadi lil laba aduna hairakhiba mafam adomda asom lakpa matamda angang amana ising sanaraga khuding adugi manungda leiribadu ubada lil amom ado parap changsillaktuna ising adubu thaknari asomna lil amom aduna ising ado khara thakpa horakpa matamda angang aduna lil aduki makokta pop launa phuri aduda lil amom ado yamna sawningduna angang aduta chikki haiduna tawi angang aduti karisu khangdabanina lil aduda amukasu phuri lil amom ado angang aduda soktana ba haiduna khara lethoklaga ising amuk thakli adubu angang aduna amuk paisan amuk tha tawbada ising thakpham khangdrei tanja adumakata lil amom ado khangsau saugalaktuna angang adugi phaibomda lil aduna sikri asumna sikpadagidi angang ado khudak aduda siri angang aduna sibadagi lil amom ado khabum thanna ising thaknaba matungda mahaki mapuroiba lil laba aduna lehuriba domda yamna nungaina lakhi matam aduda lil laba aduna nahak angang aduda karisu soklamdabra haiduna hangakli matam aduda lil amom aduna ai karisu soklamde haiduna khumli somdana kamdauri angang aduna hek sikhibaga yong ado mikap thorakli mahana mikap tholakpadati angang ado siduna leiramli matam aduta yong aduna matau karamna siribano haiduna yenglakpada linna chiklaga sibani haibasi mahana khanglakhi matam aduta yong aduna kamdongni siri mahapu sango haiduna thanamlaga mahana tumduna leithoklubana angang asi sibani labuka chatkriba matai manau ani du karaklabadi aibu soidana hat ke hairani
ꯀꯔꯤ ꯀꯝꯗꯧ ꯇꯧꯁꯤꯒꯦ ꯍꯥꯏꯗꯨꯅ ꯋꯥꯈꯜ ꯈꯟꯕ ꯍꯧꯔꯛꯂꯤ꯫ ꯃꯁꯤꯗꯒꯤꯗꯤ ꯌꯣꯡ ꯑꯗꯨꯅ ꯎꯄꯥꯏ ꯑꯃ ꯌꯦꯡꯂꯒꯦ ꯈꯜꯂꯗꯨꯅ ꯃꯍꯥꯛ ꯎꯃꯪ ꯑꯗꯣꯝꯗ ꯆꯦꯟꯁꯤꯜꯂꯛꯈꯤ꯫ ꯑꯁꯨꯝꯅ ꯌꯥꯝꯅ ꯊꯨꯅ ꯌꯥꯡꯅ ꯎꯃꯪ ꯑꯗꯨ ꯇꯝꯅ ꯄꯣꯊꯥꯕ ꯂꯩꯇꯅ ꯆꯦꯟꯁꯤꯜꯂꯛꯂꯤ꯫ ꯑꯗꯨꯗꯨꯒ ꯃꯍꯥꯛꯅ ꯌꯥꯝꯅ ꯐꯔꯕ ꯁꯤꯗ ꯍꯤꯗꯥꯛꯀꯤ ꯃꯅꯥ ꯈꯔ ꯍꯦꯛꯇꯨꯅ ꯃꯍꯥꯛ ꯑꯉꯥꯡ ꯑꯗꯨꯒꯤ ꯃꯅꯥꯛꯇ ꯂꯥꯛꯂꯤ꯫ ꯃꯍꯥꯛꯅ ꯑꯗꯨꯝꯅ ꯑꯉꯥꯡ ꯑꯗꯨꯒꯤ ꯃꯅꯥꯛꯇ ꯌꯧꯁꯤꯜꯂꯛꯄꯗꯗꯤ ꯃꯈꯣꯏ ꯃꯇꯩ ꯃꯅꯥꯎ ꯑꯅꯤꯗꯣ ꯑꯉꯥꯡ ꯑꯗꯨꯕꯨ ꯀꯣꯜꯂꯒ ꯀꯞꯇꯨꯅ ꯂꯩꯔꯝꯈꯤ꯫ ꯃꯗꯨ ꯎꯕꯗ ꯌꯣꯡ ꯑꯗꯣ ꯌꯥꯝꯅ ꯅꯨꯡꯉꯥꯏꯇꯅ ꯑꯉꯥꯡ ꯑꯗꯨꯒꯤ ꯃꯄꯥ ꯑꯣꯏꯔꯤꯕ ꯂꯧꯃꯩ ꯅꯨꯄꯥ ꯑꯗꯨꯒꯤ ꯃꯅꯥꯛꯇ ꯆꯪꯁꯤꯜꯂꯨꯏ꯫ ꯃꯇꯝ ꯑꯗꯨꯗ ꯂꯧꯃꯩ ꯅꯨꯄꯥ ꯑꯗꯨꯅ ꯑꯉꯥꯡ ꯑꯁꯤ ꯁꯦꯟꯅꯒꯦ ꯍꯥꯏꯔꯒ ꯅꯍꯥꯛ ꯀꯗꯥꯏꯗ ꯆꯠꯂꯨꯔꯤꯕꯅꯣ ꯍꯥꯏꯗꯨꯅ ꯌꯥꯝꯅ ꯁꯥꯎꯅ ꯌꯣꯡ ꯑꯗꯨꯗ ꯃꯍꯥꯛꯅ ꯂꯧꯕꯨꯛ ꯆꯠꯄꯗ ꯄꯨꯔꯨꯕ ꯌꯣꯠ ꯑꯗꯨꯒꯤ ꯌꯣꯠꯈꯣꯡꯅ ꯊꯥꯕꯗ ꯌꯣꯡ ꯑꯗꯣ ꯃꯐꯝ ꯑꯗꯨꯃꯛꯇꯗ ꯊꯔꯣ ꯊꯔꯣ ꯑꯣꯟꯗꯨꯅ ꯁꯤꯔꯦ꯫ ꯃꯁꯤꯗꯒꯤꯗꯤ ꯂꯧꯃꯩ ꯅꯨꯄꯥ ꯑꯗꯨꯅ ꯌꯣꯡ ꯑꯗꯨꯅ ꯀꯔꯤꯒꯨꯝꯕ ꯃꯅꯥ ꯈꯔ ꯄꯥꯏꯔꯛꯂꯤꯕꯗꯨ ꯎꯕꯗ ꯃꯁꯤꯅ ꯇꯩꯔꯒ ꯐꯕ꯭ꯔꯥ ꯌꯦꯡꯒꯦ ꯈꯜꯂꯗꯨꯅ ꯌꯣꯡꯅ ꯄꯣꯔꯛꯂꯤꯕ ꯃꯅꯥ ꯑꯗꯣ ꯁꯨꯔꯨ ꯁꯨꯔꯨ ꯅꯣꯏꯈꯥꯏꯔꯒ ꯃꯍꯤ ꯁꯨꯝꯂꯩ꯫ ꯑꯗꯨꯒ ꯑꯉꯥꯡ ꯑꯗꯨꯒꯤ ꯃꯆꯤꯟꯗ ꯃꯌꯥ ꯀꯥꯊꯣꯛꯍꯜꯂꯒ ꯈꯔ ꯇꯥꯍꯜꯂꯤ꯫ ꯑꯗꯨꯒ ꯇꯩꯕꯋꯣ ꯅꯥꯟꯕꯋꯣ ꯇꯧꯕꯗꯒꯤꯗꯤ ꯑꯉꯥꯡ ꯑꯗꯣ ꯀꯟꯅ ꯀꯞꯈꯠꯂꯛꯂꯤ, ꯍꯥꯏꯕꯗꯤ ꯑꯉꯥꯡ ꯑꯗꯣ ꯍꯤꯡꯂꯤ꯫ ꯃꯇꯝ ꯑꯗꯨꯗ ꯂꯧꯃꯩ ꯅꯨꯄꯥ ꯑꯗꯨꯅ ꯈꯪꯂꯤ ꯑꯉꯥꯡ ꯑꯁꯤꯕꯨ ꯃꯍꯥꯛꯅ ꯍꯥꯠꯄ ꯅꯠꯇꯦ, ꯃꯍꯥꯛꯅ ꯁꯦꯟꯅꯍꯧꯗꯕꯗꯒꯤ ꯈꯨꯗꯣꯡꯊꯤꯕ ꯑꯃ ꯅꯪꯈ꯭ꯔꯦ꯫ ꯃꯗꯨꯕꯨ ꯀꯣꯛꯅꯅꯕꯒꯤꯗꯃꯛꯇ ꯃꯍꯥꯛ ꯍꯤꯗꯥꯛ ꯊꯤꯕ ꯆꯠꯂꯨꯕꯅꯤ꯫ ꯑꯗꯨꯕꯨ ꯑꯩꯅ ꯏꯍꯪ ꯄꯥꯎꯍꯪꯗꯅ ꯌꯣꯡ ꯑꯁꯤꯗ ꯐꯨꯔꯨꯕꯗꯒꯤ ꯌꯣꯡ ꯑꯁꯤ ꯁꯤꯔꯦ ꯍꯥꯏꯗꯨꯅ ꯋꯥꯈꯜ ꯌꯥꯝꯅ ꯅꯨꯡꯉꯥꯏꯖꯔꯝꯗꯦ꯫ ꯑꯗꯨꯒ ꯅꯨꯄꯤ ꯑꯗꯨꯁꯨ ꯌꯥꯝꯅ ꯅꯨꯡꯉꯥꯏꯖꯔꯝꯗꯦ꯫ ꯃꯍꯥꯛꯅ ꯌꯣꯡꯅꯥꯎ ꯑꯗꯨꯕు ꯃꯆꯥ ꯁꯛꯅ ꯅꯨꯡꯁꯤꯅ ꯌꯣꯛꯂꯛꯈꯤꯕꯅꯤ꯫ ꯃꯇꯝ ꯑꯗꯨꯗ ꯁꯤꯗ ꯍꯤꯗꯥꯛ ꯌꯣꯡ ꯑꯗꯨꯅ ꯄꯣꯔꯛꯈꯤꯕꯗꯨ ꯌꯣꯡ ꯑꯗꯨꯗꯁꯨ ꯄꯤꯊꯛꯂꯝꯃꯤ ꯑꯃꯗꯤ ꯇꯩꯕꯤꯔꯝꯃꯤ꯫ ꯑꯗꯨꯕꯨ ꯌꯣꯡ ꯑꯗꯨꯒ ꯃꯤ ꯑꯗꯨꯒꯗꯤ ꯍꯤꯗꯥꯛ ꯃꯥꯟꯅꯕ ꯅꯠꯇꯦ꯫ ꯃꯔꯝ ꯑꯗꯨꯅ ꯌꯣꯡ ꯑꯗꯨꯗꯤ ꯑꯗꯨꯃꯛ ꯍꯤꯡꯒꯠꯂꯛꯈꯤꯗ꯭ꯔꯦ꯫ ꯃꯇꯧ ꯑꯁꯨꯝꯅ ꯌꯣꯡ ꯑꯗꯨꯗꯤ ꯑꯗꯨꯃꯛ ꯁꯤꯈꯤ꯫ ꯋꯥꯔꯤ ꯑꯁꯤꯅ ꯍꯥꯏꯅꯤꯡꯂꯤꯕꯁꯤ ꯀꯅꯥꯒꯨꯝꯕ ꯑꯃꯕꯨ ꯏꯍꯪ ꯄꯥꯎꯍꯪꯗꯅ ꯍꯦꯛꯇꯃꯛ ꯆꯩꯔꯥꯛ ꯄꯤꯕ ꯍꯥꯏꯕꯁꯤ ꯑꯐꯕ ꯑꯃꯗꯤ ꯅꯠꯇꯦ꯫ ꯑꯗꯨꯒ ꯀꯔꯤꯒꯨꯝꯕ ꯏꯁꯥꯒꯤ ꯀꯥꯟꯅꯅꯕ ꯑꯃꯒꯤꯗꯃꯛꯇ ꯐꯠꯇꯕ ꯊꯕꯛ ꯑꯃ ꯇꯧꯔꯨꯕ ꯍꯥꯏꯕꯁꯤꯁꯨ ꯌꯥꯝꯅ ꯐꯠꯇꯦ ꯍꯥꯏꯕꯗꯨꯁꯨ ꯋꯥꯔꯤ ꯑꯁꯤꯅ ꯇꯥꯛꯂꯤ꯫ ꯃꯌꯥꯝ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫